ꯌꯦꯡꯕꯤꯔ ꯃꯌꯥꯝꯕꯨ ꯑꯍꯥꯟꯕꯗ ꯂꯤꯇꯔ ꯁꯨꯝ ꯋꯥꯡꯅ ꯀꯣꯛꯅ ꯈꯨꯔꯨꯝꯖꯔꯤ ꯉꯁꯤꯗꯤ ꯄꯥꯏꯔꯣꯃꯅꯦ ꯂꯥꯏꯋꯥ ꯀꯪꯉꯧꯅꯦ ꯄꯨꯖꯔꯛꯑꯦ ꯃꯌꯥꯝꯅ ꯁꯞꯄꯣꯔꯠ ꯇꯧꯕꯤꯗꯨꯅ ꯑꯩꯁꯨ 5Kꯗ ꯌꯧꯖꯔꯦ ꯑꯗꯣ 5K ꯌꯧꯕꯁꯦ ꯅꯍꯥꯟꯈꯩꯗꯤ ꯑꯗꯨꯝ ꯊꯥꯎ ꯊꯨꯝ ꯃꯌꯥꯝ ꯑꯗꯨꯝ ꯆꯥꯁꯤꯜꯂꯤꯗꯅ ꯑꯗꯣ ꯉꯁꯤꯗꯤ ꯆꯝꯅ ꯑꯣꯏꯅ ꯄꯨꯔꯛꯑꯦ ꯑꯗꯣ ꯍꯟꯗꯛꯇꯤ ꯈꯔ ꯆꯝꯅ ꯆꯥꯔꯛꯑꯅꯤꯗꯤ ꯑꯩꯗꯣ ꯇꯣꯔꯅꯥꯃꯦꯟ ꯂꯣꯏꯁꯤꯜꯂꯛꯇ ꯋꯦꯠꯇꯣ ꯀꯟꯇ꯭ꯔꯣꯜ ꯇꯧꯕꯒꯤ ꯈꯔ ꯆꯝꯅ ꯆꯥꯔꯛꯀꯦ ꯑꯗꯨ ꯃꯔꯛꯇꯁꯨ ꯑꯗꯨꯝ ꯌꯥꯎꯔꯛꯀꯅꯤ ꯑꯣꯛ ꯆꯥꯕ ꯁꯟ ꯆꯥꯕ ꯑꯗꯨꯝ ꯀꯣ ꯌꯦꯟ ꯆꯥꯕꯒꯨꯝꯕ ꯑꯗꯨꯝ ꯂꯣꯏ ꯌꯥꯎꯔꯛꯀꯅꯤ ꯑꯗꯣ ꯈꯤꯇꯪ ꯇꯣꯏꯅꯗꯤ ꯑꯆꯝꯕ ꯑꯣꯏꯅ ꯆꯥꯖꯔꯛꯑꯒꯦ ꯚꯤꯗꯤꯑꯣꯗ ꯂꯦꯞꯅꯤꯡꯗꯕꯅꯤꯅ ꯍꯧꯅꯕ ꯇꯧꯔꯁꯤ ꯃꯌꯥꯝ ꯁꯤꯁꯨ ꯑꯃꯨꯛ ꯍꯩꯖꯤꯜꯂꯒꯦ ꯃꯌꯥꯝ ꯕꯦꯠ ꯀꯃꯦꯟ ꯄꯤꯕꯤꯔꯛꯀꯅꯨꯀꯣ ꯕꯦꯠ ꯀꯃꯦꯟ ꯄꯤꯕꯤꯔꯛꯀꯅꯣꯗꯤ 5K ꯌꯧꯔꯒ ꯁꯤ ꯆꯥꯏ ꯈꯣꯠꯂꯦꯅ ꯅꯍꯥꯟꯈꯩꯗꯤ ꯑꯗꯨꯝ ꯊꯥꯎ ꯊꯨꯝ ꯑꯗꯨꯝ ꯆꯥꯁꯤꯜ ꯂꯩꯕꯗꯣ ꯑꯗꯨꯒ ꯁꯤꯅ ꯑꯩꯈꯣꯏ ꯉꯥꯔꯤ ꯍꯥꯏꯒꯗ꯭ꯔꯥ ꯉꯥꯔꯤꯁꯤꯅ ꯏꯁꯄꯤꯁꯦꯜ ꯑꯣꯏꯅ ꯊꯝꯅꯤꯡꯕ ꯍꯥꯏꯇꯥꯔꯦ ꯑꯗꯨꯒꯤ ꯉꯥꯔꯤ ꯌꯥꯎꯕ ꯄꯣꯠꯁꯤꯅ
ꯑꯗꯨꯝ ꯇꯣꯠꯁꯤꯜꯂꯁꯦ ꯃꯌꯥꯝ ꯑꯗꯨꯗꯤ ꯆꯥꯕꯁꯨ ꯂꯣꯏꯔꯕꯅꯤꯅ ꯚꯤꯗꯤꯑꯣꯁꯦ ꯁ꯭ꯋꯥꯏ ꯂꯣꯏꯁꯤꯟꯅꯕ ꯇꯧꯔꯁꯦ